ꯑꯕꯦꯝꯃ, ꯅꯪꯗꯤ ꯑꯩꯒꯤ ꯑꯋꯥꯕꯁꯤ ꯎꯗ꯭ꯔꯦꯀꯣ? ꯅꯣꯛꯐꯦꯠ ꯇꯧꯕ ꯃꯥꯏꯊꯣꯡꯗꯨꯅ ꯅꯪꯕꯨ ꯀꯃꯥꯏ ꯇꯧꯔꯤꯒꯦ? ꯅꯪꯕꯨ ꯋꯥꯔꯕ ꯍꯥꯏꯅ ꯑꯝꯇꯗꯤ ꯍꯪꯂꯛꯑꯣ. ꯑꯕꯦꯝꯃ, ꯅꯪꯒꯤ ꯋꯥꯍꯩꯗꯣ ꯇꯥꯔꯒ ꯑꯩ ꯄꯨꯝꯅꯃꯛ ꯀꯥꯎꯕ ꯉꯝꯕ ꯑꯣꯏꯔꯒꯦ. ꯑꯕꯦꯝꯃ, ꯁꯦ ꯑꯝꯇꯗꯤ ꯍꯥꯏꯔꯛꯑꯣ. ꯀꯩꯒꯤꯅꯣ ꯅꯪꯅ ꯅꯣꯛꯐꯦꯠ ꯇꯧꯗꯨꯅ ꯑꯗꯨꯃꯛ ꯂꯩꯔꯤꯕ? ꯅꯪꯕꯨ ꯑꯩ ꯌꯥꯝ ꯅꯨꯡꯁꯤ, ꯑꯩꯕꯨ ꯄꯨꯟꯁꯤꯒꯤ ꯊꯥꯗꯣꯛꯑꯣꯏ ꯍꯥꯏꯔꯝꯕꯗꯥꯏꯅꯦ. ꯑꯗꯨꯒ ꯉꯁꯤꯅ ꯀꯩꯒꯤ ꯑꯩꯕꯨ ꯊꯥꯗꯣꯛꯑꯝꯃꯤꯕ? ꯅꯪ ꯑꯩꯕꯨ ꯅꯨꯡꯁꯤꯗ꯭ꯔꯕꯣ ꯑꯕꯦꯝꯃ?